ꯅꯝꯒꯁꯨ ꯀꯜꯂꯤꯅꯦ ꯖꯤꯕꯝꯅꯦ ꯀꯥꯏꯅ ꯁꯦ ꯑꯩ ꯅꯍꯥꯟ ꯐꯝꯃꯝꯕ ꯇꯦꯕꯜꯅꯤ ꯅꯪ ꯅꯠꯇ꯭ꯔꯣ ꯆꯠꯇꯣꯏꯁꯦ ꯅꯁꯛꯇꯣ ꯌꯦꯡꯒꯦ ꯆꯠꯂꯣ ꯑꯩꯗꯤ ꯀꯩꯗꯧꯕꯩ ꯆꯠꯇꯣꯏꯕ ꯅꯪ ꯑꯣꯏꯅ ꯆꯠꯂꯣ ꯅꯪ ꯄꯣꯛꯄ ꯃꯇꯝꯗ ꯅꯪꯒꯤ ꯅꯃꯥꯗꯨꯕꯨ ꯀꯩꯕꯨ ꯆꯥꯖꯥꯅꯣ ꯏꯀꯥꯗꯅ Hey, ꯅꯪꯒꯤꯁꯦ ꯃꯤ ꯎꯁꯤꯠꯇ꯭ꯔꯤꯕ ꯍꯥꯏꯗ꯭ꯔꯣ? ꯍꯥ? ꯅꯣꯏꯁꯨ ꯅꯨꯄꯥꯅꯦ ꯅꯨꯄꯥ ꯑꯣꯏꯔꯗꯤ ꯅꯨꯄꯥ ꯊꯣꯛꯄ ꯇꯝꯃꯨ ꯅꯨꯄꯤ ꯑꯉꯥꯡ ꯅꯁꯨꯡ ꯅꯃꯥꯟꯅꯕꯤꯗ ꯅꯪꯅ ꯈꯜꯂꯤꯕ ꯆꯥꯎꯈꯠꯇꯕ ꯋꯥꯈꯜꯗꯣ ꯉꯁꯤꯗꯒꯤ ꯊꯥꯗꯣꯛ ꯅꯠꯇ꯭ꯔꯗꯤ ꯅꯣꯏ ꯑꯐꯕ ꯑꯣꯏꯔꯣ ꯍꯣꯏ ꯑꯁꯤꯗꯗꯤ ꯍꯧꯔꯅꯨ ꯁꯦ ꯃꯤꯅ ꯊꯤ ꯐꯨꯕꯤꯔꯛꯀꯅꯤ 이보 ꯃꯗꯨ ꯀꯛꯄ ꯌꯥꯗ꯭ꯔꯕ ꯋꯥꯐꯝꯅꯤ ꯀꯔꯤꯕ? ꯅꯪ ꯁꯤꯔꯒꯦ ꯍꯥ? ꯐꯥꯒꯤ ꯇꯧꯅꯦꯕ ꯅꯪꯅ ꯐꯨꯅꯤ ꯍꯥꯏꯕꯅꯦꯕ ꯅꯪꯖꯨꯕ ꯑꯁꯤꯗꯕꯨ ꯍꯧꯔꯤꯗꯨꯕꯨ 이보 ꯑꯩꯅ 하이ꯕ니 시ꯧ드리도 하라버니 세 수도공 왓슨미신데 수바 야로 나 쿤나 수거다버네 강브라인 하이제 ꯍꯣꯏ ꯏꯃꯥ 아야 살복 싸우게 아이는 할락보다 로이라모 아 살복 됐니 따브라인 하이세 아이는 할락보다 로이라모 닝TV 나마디 ꯑꯩꯈꯣꯏ ꯃꯥ ꯂꯩꯇꯦ ꯍꯧꯖꯤꯛꯇ ꯊꯕꯛ ꯆꯠꯊꯣꯛꯈꯤꯗ ꯉꯥꯏꯔꯤ 나마 레이트스 야이다 넌부 비도 워싱머신도 수야드로 너그 머사도 로이는 살들람마니 마음이 임비게세 ꯃꯥ ꯀꯩꯁꯨ ꯇꯧꯗꯦ ꯏꯃꯥꯁꯨ ꯂꯩꯇꯦ ꯌꯥꯝ ꯊꯨꯅ ꯆꯠꯄꯤꯈ꯭ꯔꯣ ꯅꯠꯇ꯭ꯔꯗꯤ ꯏꯃꯥꯗ ꯍꯥꯏꯗꯣꯛꯀꯅꯤ 에이 넌기네 마드롱 어느 게 도움돼봐 에이라 아메 하유 그러니까 이마 꾸이로
ꯃꯥꯅ ꯃꯔꯣꯟ ꯑꯃ ꯁꯥꯕꯅꯤ ꯀꯩꯗꯧ ꯂꯩꯈ꯭ꯔꯕꯅꯣ ꯈꯪꯗꯦ ꯑꯩꯈꯣꯏ ꯃꯥꯁꯤꯅ ꯃꯔꯣꯟ ꯑꯃ ꯑꯣꯏ ꯅꯃꯤꯠꯇꯨ ꯎꯗ꯭ꯔꯣ ꯑꯥꯏ ꯑꯃꯨꯛ ꯊꯦꯡꯅꯔꯦꯅꯦ ꯉꯍꯥꯟꯗꯩ ꯁꯥꯎꯅ ꯂꯩꯕꯒ ꯅꯃꯤꯠꯇꯣ ꯐꯖꯅ ꯌꯦꯡꯉꯒ ꯇꯧꯕ ꯀꯩꯗꯧꯒꯦ ꯁꯤ ꯁꯣꯝꯕꯗꯤ ꯀꯃꯥꯏꯅ ꯇꯧꯗꯣꯔꯤꯒꯦ ꯑꯦ ꯁꯣꯛꯍꯧꯗ꯭ꯔꯕ ꯅꯠꯇ꯭ꯔꯣ ꯌꯥꯔꯦ ꯅꯪ ꯈꯜꯂꯤꯁꯦ ꯁ꯭ꯄꯦꯛꯇꯣ ꯑꯃ ꯎꯞꯄꯦꯒ ꯑꯩ ꯃꯉꯥꯏꯔꯦ ꯍꯦꯔꯣ ꯁꯥꯔꯒ ꯐꯖꯔꯦ ꯁꯤꯅꯤ ꯈꯜꯂꯒ ꯅꯪ ꯀꯨꯝꯊꯔꯛꯏꯁꯦ ꯅꯪꯁꯨ ꯂꯝꯕꯤꯁꯤꯗ ꯑꯩ ꯃꯉꯥꯏꯔꯦꯅ ꯅꯁꯝꯗꯣ ꯋꯥꯡꯅ ꯄꯨꯡꯈꯠꯂꯛꯑꯒ ꯊꯧꯔꯤ ꯅꯠꯇ꯭ꯔꯣ ꯀꯩꯕ ꯀꯔꯤ ꯅꯨꯄꯤꯅꯣ ꯅꯪ ꯅꯁꯥꯅ ꯁꯣꯏꯔꯤꯗꯣ ꯑꯩ ꯁꯣꯏꯈ꯭ꯔꯦ ꯎꯍꯧꯗ꯭ꯔꯦ ꯍꯥꯏꯕꯁꯦ ꯀꯩꯗꯧꯒꯦ ꯑꯦ ꯑꯩꯗꯤ ꯀꯩꯗ ꯁꯣꯏꯕ ꯑꯦ ꯅꯪꯅ ꯁꯣꯏꯕ ꯅꯠꯇ꯭ꯔꯣ ꯁꯤ ꯇꯧꯏꯗꯣ ꯅꯪ ꯀꯅꯥꯅ ꯃꯇꯥꯏꯗ ꯊꯧꯕꯤꯔꯣ ꯍꯥꯏꯒꯦ ꯅꯪ ꯅꯁꯥꯅ ꯈꯪꯅ ꯒꯥꯔꯤꯗꯣ ꯈꯥꯝꯕ ꯀꯩꯗꯧꯒꯦ ꯀꯩꯅꯣ ꯅꯪ ꯉꯥꯡꯉꯤꯗꯨꯕꯣ ꯇꯥꯕ ꯌꯥꯕ ꯈꯔ ꯉꯥꯡꯉꯨꯅꯦ ꯌꯥꯝ ꯊꯨꯅꯅꯦ ꯁꯣꯏꯈ꯭ꯔꯦ ꯍꯥꯏꯔꯣ ꯑꯩ ꯆꯠꯈ꯭ꯔꯒꯦ ꯑꯩ ꯁꯨꯡꯁꯣꯏ ꯁꯣꯏꯗꯦ ꯌꯥꯔꯦ ꯅꯪ ꯆꯠꯂꯣ ꯌꯥꯝ ꯊꯨ ꯍꯥꯏꯔꯣ ꯅꯠꯇ꯭ꯔꯗꯤꯅꯦ ꯑꯩ ꯁꯨꯡꯆꯠ ꯆꯠꯂꯣꯏ ꯀꯩꯗꯧꯔꯦ ꯅꯈꯣꯏ ꯑꯅꯤꯗꯤ ꯀꯩꯗꯧꯔꯦ ꯏꯕꯦꯝꯃ ꯏꯃꯥ ꯒꯥꯔꯤꯁꯦ ꯃꯅꯤꯡ ꯃꯃꯥꯡ ꯂꯥꯛꯏ ꯂꯥꯛꯇꯦ ꯈꯪꯗꯅꯅꯦ ꯐꯠ ꯂꯥꯎ ꯍꯥꯡꯇꯣꯔꯛꯑꯦ ꯑꯗꯣ ꯁꯣꯝꯃꯗꯤ ꯀꯃꯥꯏꯅ ꯇꯧꯗꯣꯔꯤꯒꯦꯕ ꯀꯩꯁꯨ ꯑꯗꯨꯗ ꯂꯩꯇꯕ ꯋꯥꯁꯤꯗ ꯅꯪꯅ ꯑꯗꯨꯝ ꯋꯥ ꯆꯥꯎꯊꯣꯛꯅꯕ ꯍꯣꯠꯅꯩꯁꯦ ꯀꯩꯒꯤꯅꯣ ꯀꯩꯅꯣ ꯀꯩꯁꯨ ꯂꯩꯇꯕ ꯋꯥꯗꯤ ꯁꯣꯝꯃꯗꯤ ꯀꯃꯥꯏꯅ ꯇꯧꯗꯣꯔꯤꯒꯦ ꯅꯀꯣꯛꯇꯣ ꯈꯔ ꯈꯜꯂꯣ ꯍꯥꯏꯕꯅꯤꯅꯦ ꯌꯥꯝ ꯊꯨꯅ ꯍꯥꯏꯔꯣ ꯑꯩ ꯁꯨꯡꯉꯥꯏ ꯍꯥꯏꯔꯣꯏ ꯏꯕꯨꯡꯉꯣ ꯅꯪꯁꯨ ꯁꯣꯏꯈ꯭ꯔꯗꯤꯅꯦ ꯎꯍꯧꯗꯦ ꯁꯣꯏꯈ꯭ꯔꯦꯅ ꯀꯣꯛ ꯍꯥꯏꯌꯨ ꯌꯥꯗ꯭ꯔꯣ ꯅꯪꯕꯣ ꯏꯃꯥ ꯃꯤꯉꯣꯟꯗꯒ ꯁꯣꯏꯈ꯭ꯔꯦ ꯀꯥꯏꯅ ꯍꯥꯏꯕ ꯇꯜꯂꯤꯕ ꯀꯥꯏꯗꯨꯅꯤ ꯃꯥꯏꯁꯦ ꯌꯥꯝ ꯉꯥꯎꯁꯟꯅꯕ ꯅꯨꯄꯥꯅꯤ ꯌꯥꯝ ꯑꯣꯛꯇꯕ ꯅꯨꯄꯥꯅꯤ ꯃꯌꯨꯝꯗꯒ ꯃꯣꯏ ꯑꯍꯜ ꯂꯃꯟꯁꯤꯡꯗꯨꯅꯅꯦ ꯀꯩꯝꯇ ꯋꯥꯔꯛꯇꯕ ꯖꯥꯠꯅꯤꯗ ꯍꯦ ꯀꯩꯒꯤꯅꯣ ꯅꯪꯅ ꯋꯥ ꯉꯥꯡꯕꯗ ꯑꯩꯒꯤ ꯑꯍꯜ ꯂꯃꯟ ꯄꯜꯂꯤꯗꯤ ꯅꯪꯒꯤꯅꯦ ꯂꯔꯝ ꯆꯠꯇꯨꯅ ꯍꯥꯏꯕ ꯈꯪꯕ꯭ꯔꯥ ꯅꯪꯗꯤ ꯀꯌꯥꯝ ꯖꯨꯒꯣꯠ ꯆꯥꯕ ꯅꯨꯄꯤꯅꯣ ꯍꯥ ꯇꯨ ꯏꯃꯥ ꯅꯨꯄꯤꯗꯅꯦ ꯀꯩ ꯋꯥꯡ ꯁꯉꯥ ꯉꯥꯡꯅꯤꯒꯁꯦ ꯀꯩꯝ ꯈꯪꯗꯕ ꯅꯨꯄꯥꯅꯦꯕ ꯃꯌꯨꯝꯗ ꯇꯥꯛꯄꯤ ꯇꯝꯕꯤꯔꯛꯇꯕꯒꯤ ꯇꯧꯕ ꯃꯌꯥꯝꯗꯣ ꯃꯄꯥꯟ ꯊꯣꯛꯂꯛꯄ ꯑꯍꯜ ꯂꯃꯟꯅꯒ ꯀꯩꯝ ꯇꯥꯛꯄꯤ ꯇꯝꯕꯤꯗꯕ ꯖꯥꯠꯅꯤꯗ ꯑꯗꯨꯅꯅꯦ ꯃꯥ ꯇꯧꯔꯤꯁꯦ ꯏꯕꯨꯡꯉꯣ ꯃꯤꯅ ꯁꯨꯃꯥꯏꯅ ꯍꯥꯏꯕꯁꯤꯕꯨ ꯅꯪꯕꯨ ꯇꯥꯕ ꯉꯝꯃꯤꯕ꯭ꯔꯣ ꯀꯣꯛ ꯍꯥꯏꯗꯣꯛꯈ꯭ꯔꯣꯅꯦ ꯅꯪꯕꯣ ꯏꯃꯥ ꯑꯩ ꯁꯣꯏꯗꯦ ꯃꯥꯅ ꯃꯃꯤ ꯌꯦꯡꯗꯕꯩꯅꯦ ꯏꯕꯦꯝꯃ ꯏꯆꯥꯅꯅꯦ ꯍꯥꯏꯌꯨ ꯍꯥꯏꯕ ꯌꯥꯗ꯭ꯔꯒꯁꯨꯅꯦ ꯏꯆꯥꯒꯤ ꯃꯍꯨꯠ ꯁꯤꯜꯂꯒ ꯏꯃꯥꯅ ꯍꯥꯏꯔꯒꯦ ꯃꯥꯅ ꯁꯣꯏꯗꯅ ꯎꯍꯧꯗꯕ ꯑꯣꯏꯔꯝꯒꯅꯤ ꯅꯪ ꯁꯥꯎꯒꯅꯨꯀꯣ ꯏꯃꯥ ꯌꯥꯔꯅꯤ ꯑꯩ ꯆꯠꯂꯒꯦ ꯑꯩꯅ ꯁꯣꯏꯈꯤ ꯂꯥꯟꯈꯤ ꯌꯥꯎꯔꯁꯨ ꯏꯃꯥ ꯀꯩꯝꯇ ꯈꯟꯕꯤꯒꯅꯨꯀꯣ ꯍꯣꯏ ꯍꯣꯏ ꯏꯃꯥ ꯀꯩꯁꯨ ꯈꯜꯂꯔꯣꯏ ꯑꯗꯨꯗꯤ ꯑꯃꯨꯛ ꯆꯠꯂꯨꯈꯤꯒꯦ ꯍꯣꯏ ꯍꯣꯏ ꯆꯠꯂꯣ ꯆꯠꯂꯣ ꯅꯪ ꯀꯩꯝꯇ ꯈꯟꯒꯅꯨꯀꯣ ꯍꯣꯏ 이붕어, 그리노 낭나 ತೌರಿಸಿಬೋ 밍원다 소이키바 뽀두디 소이크레나 꼭 하여 아드로 낭보 이마 아이주 우ꯍꯧꯗꯕꯅꯤ ꯍꯣꯏ ꯑꯩꯅ ꯁꯣꯏꯕꯗꯤ ꯑꯣꯏꯔꯝꯕ ꯌꯥꯏ ꯑꯗꯣ ꯑꯁꯤꯒꯤ ꯅꯨꯄꯤꯁꯦ ꯃꯆꯤꯟ ꯌꯥꯝ ꯀꯟꯕꯅꯦꯕ ꯃꯁꯥꯒꯤ ꯌꯥꯝ ꯍꯦꯟꯖꯟꯖꯕꯅꯦꯕ ꯀꯣꯛ ꯇꯣꯛꯄ ꯌꯥꯔꯕ ꯋꯥꯔꯤꯗꯣ ꯇꯧꯔꯛꯏꯗꯨꯅꯤ ꯑꯗꯨꯗꯅꯦ ꯑꯩꯅ ꯍꯥꯏꯔꯣ ꯌꯥꯎꯅ ꯍꯥꯏꯗꯕꯅꯤ 밍원다 랑기바 뽀다네 이사나 랄레 하이자바 ngamgadabani 시데네 까리수 이까이닝아이 레이티 ꯍꯣꯏ ꯏꯃꯥ 마tung manaudine sumaina tawganu konang posu manungda lehori lawro ajila 이제 ꯉꯁꯥꯏꯒꯤ ꯎꯁꯣꯞꯀꯤ ꯆꯥꯡ ꯍꯥꯎꯕ꯭ꯔꯣ ꯌꯥꯝ ꯍꯥꯎꯏꯗ ꯉꯥ ꯊꯣꯡꯕꯒꯗꯣ ꯈꯨꯍꯥꯎ ꯑꯃꯅꯦ ꯑꯗꯣ ꯑꯩꯕꯨꯗꯤ ꯎꯇꯤꯅ ꯍꯦꯟ ꯆꯥꯔꯦ ꯎꯇꯤ ꯄꯥꯝꯕꯅꯤꯅ ꯑꯁ ꯑꯩꯈꯣꯏ ꯁꯤꯁꯤꯗ ꯎꯇꯤꯗ ꯆꯥꯂꯦ ꯅꯁꯛꯇꯣ ꯁꯨꯝ ꯁꯪꯖꯜꯂꯛꯑꯦꯉꯣ ꯁꯤꯌꯥ ꯏꯕꯨꯡꯉꯣ ꯎꯇꯤ ꯆꯥꯕꯩꯅꯤ ꯐꯖꯩꯁꯦ ꯎꯇꯤ ꯆꯥꯗꯕꯩꯅꯤ ꯁꯛꯇꯣ ꯑꯗꯨꯝ ꯀꯥꯔꯛꯏꯗꯣ ꯅꯨꯄꯤ ꯊꯤꯕꯁꯨ ꯈꯪꯉꯣꯏꯅꯤ ꯀꯅꯥꯅꯕꯨ ꯂꯧꯕꯤꯗꯣꯏꯅꯣ ꯅꯁꯛꯇꯨꯒ ꯍꯦꯔꯥꯗꯤ ꯏꯆꯦ ꯂꯧꯁꯨ ꯂꯥꯛꯄꯤꯕ ꯑꯗꯨꯒ ꯅꯨꯄꯤꯗꯤ ꯈꯪꯉꯣꯏꯒ ꯍꯥꯏꯕꯤꯕ ꯑꯩꯈꯣꯏ ꯄꯥꯖꯤꯗꯅꯦ ꯑꯁꯥꯝ ꯅꯛꯄꯁꯤꯕꯨ ꯂꯧꯁꯨ ꯑꯣꯏꯌꯦ ꯁꯦ ꯑꯩꯈꯣꯏꯗꯤꯅꯦ ꯃꯍꯥꯔꯥꯅꯤꯅꯤ ꯃꯍꯥꯔꯥꯅꯤ ꯈꯪꯕ꯭ꯔꯥ ꯏꯈꯣꯡꯁꯦ ꯃꯈꯥꯗ ꯂꯩꯕꯥꯛ ꯇꯥꯍꯜꯂꯤꯁꯦ ꯁꯦ ꯅꯣꯏ ꯁꯣꯏꯔꯕꯅꯤ ꯗꯣꯂꯥꯏꯗ ꯊꯥꯡꯉ ꯄꯨꯒꯗꯕ ꯑꯣ ꯅꯆꯦ ꯃꯍꯥꯔꯥꯅꯤ ꯃꯥꯅꯤ ꯃꯍꯥꯔꯥꯅꯤꯅꯤ ꯈꯣꯡ ꯂꯩꯕꯥꯛ ꯇꯥ ꯌꯥꯗꯕ ꯌꯥꯗꯦ ꯑꯗꯨ ꯑꯣꯏꯔꯗꯤ ꯃꯁꯤ ꯑꯉꯥꯡ ꯌꯦꯡꯉꯨꯅꯦ ꯃꯁꯤ ꯑꯁ ꯄꯥꯟꯈ꯭ꯔꯦꯅꯦ ꯅꯥꯔꯝꯃꯅꯤꯅꯦ
마기지 ꯑꯩꯈꯣꯏꯁꯦ ꯄꯥꯝꯃꯤ ꯃꯑꯣꯡꯅꯤꯅꯦ ꯃꯥꯏ ꯃꯤꯡꯁꯤ ꯀꯩꯅꯣ ꯑꯁꯤ ꯅꯨꯄꯥꯁꯤꯅ ꯑꯩꯈꯣꯏ ꯁꯥꯏꯗꯗ ꯄꯣꯠ ꯊꯥ ꯂꯩꯔꯖꯥꯠꯂꯣ ꯁꯥꯏꯗ ꯑꯗꯨꯝ ꯎꯏꯁꯤꯕꯣ ꯍꯣꯏ ꯃꯥꯁꯣꯏ ꯅꯥꯗ꯭ꯔꯣ 야, ꯍꯧꯖꯤꯛꯇ ꯅꯥꯔꯛꯄꯩ ꯃꯑꯣꯡꯅꯦ ꯒ꯭ꯌꯥꯟ ꯇꯥꯔꯛꯄꯁꯤꯗ ꯅꯪꯒꯤꯁꯦ ꯑꯩꯈꯣꯏꯁꯦ ꯄꯥꯝꯃꯤꯔꯕ ꯅꯪ ꯂꯧꯖꯔꯒꯦꯔꯣ ꯀꯩꯅꯣ ꯅꯪ ꯉꯥꯡꯉꯤꯗꯨꯕꯣ ꯁꯤ ꯉꯥꯡꯁꯤ ꯉꯥꯎꯕ ꯀꯔꯝ ꯇꯧꯋꯤꯅꯦ ꯁꯣꯛꯄ꯭ꯔꯣ ꯍꯧꯖꯤꯛꯀꯤꯗꯣ ꯁꯣꯏꯈꯤꯕꯅꯦ ꯅꯪꯒ ꯍꯦꯛ ꯊꯦꯡꯅꯕꯁꯤꯅꯅꯦ ꯁꯥꯐꯝ ꯂꯥꯐꯝꯗ ꯍꯦꯛꯇ ꯊꯦꯡꯅꯩ ꯈꯔ ꯁꯣꯏ ꯍꯥꯏꯕꯅꯤ ꯁꯦꯕꯥ ꯈꯔ ꯇꯧꯕꯤꯌꯨꯗꯅ ꯃꯁꯛꯁꯨ ꯈꯔ ꯐꯖ ꯃꯥꯜꯂꯤ ꯀꯣꯏꯔꯣꯏꯁꯦ ꯀꯩꯅꯣ ꯃꯥ ꯉꯥꯡꯉꯤꯁꯤꯕꯣ ꯀꯩꯅꯣꯕ ꯁꯥꯎꯅꯨꯀꯣ ꯁꯣꯏꯈꯤꯕꯅꯦ ꯅꯪ ꯑꯩꯈꯣꯏ ꯕꯥꯗ ꯍꯥꯏꯗꯣꯛꯀꯦ ꯅꯪ ꯌꯨꯝ ꯌꯧꯗꯤ ꯌꯧꯁꯅꯣꯕ ꯅꯪ ꯑꯩꯈꯣꯏ ꯕꯥꯗ ꯅꯪ ꯐꯨꯍꯟꯈꯤꯕ ꯅꯪ ꯅꯍꯥꯟꯒꯩꯗꯤ ꯁ꯭ꯀꯨꯜꯒꯁꯦ ꯀꯥꯔꯛꯇꯦꯅꯦ ꯍꯥ ꯁꯤꯚꯤꯜ ꯗ꯭ꯔꯦꯁ ꯁꯦꯠꯄ ꯅꯨꯃꯤꯠꯁꯤꯗ ꯂꯥꯛꯑꯗꯅ 시니니 말이지. 너기 따이도 얌 하이나대바. 얌 옷 ꯑꯥꯏ ꯂꯪꯇ꯭ꯔꯤꯛ ꯑꯣꯏ ꯇꯤꯝꯁꯤꯜꯂꯛꯑꯦ 까나노 런트고. ꯁꯤꯚꯤꯜ ꯗ꯭ꯔꯦꯁꯇ ꯂꯥꯛꯄ ꯅꯨꯃꯤꯠꯁꯤꯗꯤ ꯃꯤ ꯃꯁꯛ ꯈꯪꯗꯕ ꯌꯥꯝ ꯂꯥꯛꯇ꯭ꯔꯣ? ꯂꯪꯇ꯭ꯔꯤꯛ ꯂꯪꯕꯤ ꯃꯤꯠꯇꯣ ꯂꯪ ꯑꯝꯇ ꯌꯦꯡꯉꯝꯃꯨꯗꯅ ꯑꯩꯗꯤ ꯃꯤꯠꯅ ꯂꯪꯅ ꯌꯦꯡꯕꯁꯦ ꯌꯥꯝ ꯄꯥꯝꯃꯦꯕ ꯃꯤꯠꯐꯝꯗ ꯎꯅꯔꯦꯅꯦ ꯍꯥꯏꯕꯅ ꯑꯩꯅ ꯍꯥꯏꯔꯒ ꯌꯦꯡꯕꯅ ꯁꯣꯝꯗ ꯌꯦꯡ ꯂꯩꯔꯝꯃꯦ ꯀꯔꯤꯅꯣ 우시드리러. 우디 실이다 우시트나 그마이나 학질 랑되노 학질 남땅 랑한 비롱기 하이브로 누바싱나 누비생부 아두칸타네 잉이도 그기노 누시바 빰바이베제 누바당아데 누비에 쿠수 파오이 아두부 노마타 누비네 누바다 그래 누락나 베야고바 야우데 그이게 레스펙 울리바 너희기 미팅 아마나 와하이 아마나 아코이기 타모이다 ꯀꯌꯥꯝ ꯀꯩ ꯈꯪꯕ꯭ꯔꯥ ꯑꯗꯨ ꯈꯪꯗ꯭ꯔꯤꯕ ꯅꯨꯄꯥꯁꯤꯡꯗꯣ ꯃꯤ ꯅꯠꯇꯦ ꯁꯥꯅꯦ ꯅꯣꯏ ꯇꯧꯔꯤꯁꯦ ꯖꯨ ꯆꯠꯄꯗ ꯁꯥꯗꯣ ꯂꯩꯊꯣꯔꯛꯅꯕ ꯀꯥꯏꯅ ꯎꯏ ꯁꯨ ꯀꯥꯏꯅ ꯂꯛꯅꯕꯤꯗꯨꯅꯤꯅꯦ ꯅꯣꯏ ꯇꯧꯔꯤꯁꯦ ꯍꯥ 야니 혹시 랑나드레 랭비로 마기 와이싱세. 마로야는. 까이디노 시부이다. 니와나 이네 따호라가 레랑나 능 헤키디 아스. 너희는 때다. fazayni yam good mai ngon si 하이 나리 베 그이도리는 능고 itaw amta habiyo si 그이 하요 하이노 as I love you na amta habiyo 따리보 코이 다우지나 I love you 하이리 아이 나때 아이나 하이브 나때바 아이고디 잉이도 나트라가나 아이기 삭세 밤이라바 서로 가는 마음지다 kaino itaw ay habiyo haraga 이씨 아이 너시보 니 마사나 밤자락보지보 하잉게이디네 바자바 삭시 우드나바 세가들로 설탕고 ꯀꯩꯅ ꯇꯧꯏꯗꯨꯕꯣ ꯁꯤ ꯁ꯭ꯀꯨꯜꯅꯦ ꯃꯊꯣꯡ ꯃꯔꯝ ꯈꯪꯗꯅ ꯗꯤꯁꯇꯔꯕ ꯌꯥꯝ ꯇꯧꯏꯗꯣ ꯀꯩꯒꯤꯅꯣ kaino ma haijibo 능시 하이브 와이지부 하이네다 와라바 시부 디스터브 와라바
ꯑꯩꯈꯣꯏ ꯒꯣꯔꯣꯕꯁꯤꯅ ꯍꯥꯏꯕꯤꯌꯣꯅ ꯍꯥꯏꯔꯝꯕꯅꯦꯕ. 이래 고로버지나 하이비오나 이리게도 딱봐. 아도 아이 낭가 샤이게 꾸티 티루이니. 낭디 라이크 하이비두다 라이브러리데 헥타 티루게 라우니. ꯅꯪꯗꯤ ꯑꯩ ꯀꯩꯒꯤ ꯊꯤꯔꯤꯕ? ꯁꯨꯝ ꯀꯩꯅꯣꯝ ꯍꯥꯏꯒꯦꯅ. ꯀꯩꯅꯣ ꯍꯥꯏꯅꯤꯗꯣ ꯍꯥꯏꯔꯣꯗꯅ. ꯁꯦ ꯂꯥꯏꯕ꯭ꯔꯦꯔꯤꯅꯦ, ꯂꯥꯏꯔꯤꯛ ꯇꯧꯐꯝꯅꯦ, ꯋꯥꯊꯤ ꯋꯥꯔꯦꯝ ꯇꯧꯐꯝ ꯅꯠꯇꯦ, ꯃꯤ ꯂꯥꯡꯐꯝ ꯅꯠꯇꯦ ꯁꯦ. ꯅꯁꯛꯇꯨ ꯌꯥꯝ ꯌꯦꯡꯅꯤꯡꯗꯦ ꯆꯠꯂꯣ. ꯍꯣꯏꯗ ꯑꯩꯈꯣꯏ ꯍꯤꯔꯤꯛꯅ ꯍꯥꯏꯔꯗꯤ ꯆꯠꯂꯒꯦ. ꯂꯥꯏꯔꯤꯛꯇꯣ ꯐꯖꯅ ꯄꯥꯊꯣꯛꯀꯣ ꯐꯖꯅ. ꯑꯗꯨꯗꯤ ꯑꯩ ꯑꯃꯨꯛ ꯆꯠꯂꯒꯦ. ꯑꯁ ꯇꯥꯎ ꯑꯝꯇ ꯌꯥꯅꯕ ꯍꯥꯏꯕꯤꯌꯣ. ꯑꯁ ꯀꯨꯗꯕꯤ ꯅꯪꯁꯨ ꯀꯣꯛ ꯌꯥꯔꯣ ꯀꯩꯗꯧꯔꯒꯦ? ꯌꯥꯔꯦ ꯑꯩꯈꯣꯏ ꯍꯤꯔꯤꯛꯁꯦ ꯂꯥꯏꯔꯤꯛ ꯄꯥꯕꯗꯅꯦ ꯗꯤꯁꯇꯔꯕ ꯑꯣꯏꯔꯅꯤ. ꯆꯠꯁꯤꯂꯣ. ꯀꯣꯟꯅ ꯍꯥꯏꯒꯠꯂꯛꯑꯣ. ꯆꯠꯂꯦꯀꯣ. ꯀꯩ ꯍꯥꯏꯔꯝꯃꯤꯅꯣ? ꯈꯪꯗꯦꯗ, ꯒ꯭ꯌꯥꯟ ꯇꯥꯕ ꯃꯤ ꯅꯠꯇꯦ. ꯂꯥꯏꯔꯤꯛꯀꯁꯦ ꯄꯥꯐꯝ ꯆꯥꯐꯝ ꯈꯪꯗꯦ. ꯑꯗꯨꯕꯨꯗꯤ ꯑꯩꯈꯣꯏ ꯁ꯭ꯀꯨꯜꯁꯦ ꯉꯥꯎꯁꯟꯅꯕ ꯌꯥꯝ ꯌꯥꯎꯕꯅꯤ, ꯗꯤꯁꯇꯔꯕ ꯌꯥꯝ ꯇꯧꯕꯅꯤ. ꯍꯣꯏ, ꯗꯤꯁꯇꯔꯕ ꯌꯥꯝ ꯇꯧꯋꯦ ꯃꯣꯏꯁꯦ. ꯁ꯭ꯀꯨꯜꯕꯨꯗꯤ ꯄꯨꯜꯂꯦꯕꯨ ꯀ꯭ꯂꯥꯁ ꯑꯃꯠꯇꯗꯁꯨ ꯄꯨꯜꯂꯦ, ꯑꯗꯣ ꯉꯍꯥꯟꯒꯩꯗꯤ ꯑꯃꯐꯥꯎ ꯀꯧꯅꯗ꯭ꯔꯤꯅꯦ. ꯑꯗꯣ ꯉꯁꯤꯗꯩꯗꯤ ꯀꯧꯅꯔꯁꯦ. ꯑꯩ ꯃꯤꯡꯅ ꯏꯔꯤꯛ. ꯑꯩꯒꯤꯅ ꯕꯦꯃꯥ. ꯀꯗꯥꯏꯗꯅꯣꯕ ꯃꯥꯅ ꯆꯠꯂꯤꯁꯤ? ꯍꯧꯖꯤꯛ ꯐꯥꯎꯕ ꯍꯜꯂꯛꯇꯦꯕꯁꯦ. ꯂꯥꯛꯀꯦꯁꯅ ꯈꯪꯒꯅꯤ ꯉꯁꯤꯗꯤ. ꯉꯥꯏꯈꯣ. ꯀꯗꯥꯏ ꯆꯠꯂꯨꯏ ꯅꯪ? ꯍꯥ? ꯀꯅꯥꯗ ꯀꯔꯤ ꯇꯥꯟꯅꯕ ꯆꯠꯂꯨꯏꯅꯣ? 이마나 하이드부 그이노. 에이, 이마나 비호대 짤로보네. ꯍꯦ, ꯃꯣꯟꯅ ꯁꯦꯡꯒꯥꯎ ꯂꯥꯛꯄꯤ. ꯅꯆꯤꯟꯗꯣ ꯊꯤꯒꯅꯨꯅꯦ. ꯅꯪꯅ ꯇꯧꯕ ꯊꯕꯛꯄꯨ ꯑꯩꯅ ꯀꯔꯤꯒꯤ ꯈꯪꯉꯣꯏ? 그이기노. 이마나 눈티 니밋 그딩기 익나바 마다 ngang 나사잉어나 ngangi지보. 아이 수미네. 타모이 발리 이마. ꯀꯔꯤ? ꯑꯩꯅ ꯅꯪꯉꯣꯟꯗ ꯀꯔꯤ ꯍꯥꯏ? ꯃꯇꯝ ꯂꯩꯕ ꯈꯤꯕꯤꯛꯇ ꯑꯩꯒꯤ ꯏꯈꯥꯗ ꯅꯪ ꯂꯩꯒꯗꯕꯅꯦ ꯍꯥꯏꯕ ꯅꯠꯇ꯭ꯔꯣ? ꯉꯁꯤꯅ ꯉꯁꯤ ꯑꯣꯏꯔꯦ. ꯃꯇꯨꯡ ꯃꯅꯥꯎ ꯑꯩꯒꯤ ꯆꯤꯟꯊꯛꯇ ꯍꯦꯛ ꯈꯨꯝꯃꯕ ꯅꯪ ꯌꯨꯝꯁꯤꯗ ꯂꯩꯕ ꯌꯥꯔꯣꯏ. ꯈꯪꯉꯕ? 이마. 그이기노. 나짜다. 누가 해비리두보. 이세. 근데 좀 시들어보 이마. 너무 더울수. 이마기만 본다. 기사바 본는 리베세. 그이기노 이마. 미히마잖아. 마마드 기바 우라가. 여와이 이마. 와 ꯃꯈꯥ ꯇꯥꯒꯅꯨ. 이보, 싱주 보라 ලꯧ게. 할마, 누시, 난 아무 라보. 낭네, 누티기 싱주 보라 삼만드네, 나 북도 나더러보니 낭. 이보, 북가나 하냐 보대다. 파이네 아두부데, 앵원더부디 까나리바. 아도 누티기 싸라디네, 나락가더리바. 쎄쎄, 루파 양카이 따레고. ꯍꯌꯦꯡꯒꯤꯗꯤ ꯁꯤꯡꯖꯨ ꯕꯣꯔꯥ ꯅꯠꯇꯕ ꯃꯣꯏ ꯂꯩꯔꯛ ꯅꯠꯇ꯭ꯔꯗꯤ ꯃꯕꯨꯛ ꯁꯣꯏ ꯅꯥꯔꯅꯤꯕ. 이네! 다파리! 오 다파리! 오, ꯑꯩ ꯁꯤꯗ ꯂꯩꯌꯦ.
ꯏꯆꯥ ꯄꯥꯔꯦ ꯅꯪꯁꯦ ꯁꯨꯛꯋꯥꯍꯦ ꯋꯥꯗꯕ꯭ꯔꯕ ꯅꯪ ꯊꯕꯛ ꯌꯥꯝ ꯁꯨꯅꯤꯡꯕ꯭ꯔꯣ ꯉꯁꯤꯗꯩꯗꯤꯅꯦ ꯊꯕꯛ ꯑꯝꯇ ꯁꯨꯔꯣꯅꯦ ꯌꯥꯔꯦ ꯇꯥꯅꯤꯡꯗꯦꯗ ꯅꯨꯡꯁꯤ ꯑꯩꯅ ꯊꯕꯛ ꯁꯨꯗ꯭ꯔꯗꯤ 이마 이샤디 깡가시로 하이로 이 까이데이 시버게 하려고 너무너기 러게 칸바 그놈 내리 ꯅꯪꯒꯤ ꯃꯑꯣꯡꯁꯤꯗꯤ ꯉꯍꯥꯋꯥꯏꯗꯒꯤ ꯅꯪꯅ ꯄꯤꯖꯔꯛꯄ ꯑꯆꯥꯄꯣꯠꯁꯤꯡꯗꯨꯒꯤ ꯄꯩꯁꯥꯁꯤꯡꯗꯣ ꯄꯤꯔꯝꯃꯒ ꯁꯤꯈ꯭ꯔꯣꯅ ꯍꯥꯏꯔꯛꯀꯗꯧ ꯃꯥꯜꯂꯤꯅꯦ तानिंगदे अदो तो ओबे यारेबा ꯁꯤ ꯂꯣꯏꯁꯜꯂꯝꯃꯒꯦ ꯑꯗꯨꯒ ꯇꯣꯛꯑꯒꯦ अदो ओरदिने आई तौरगे से नंग ना हापो थारोबा से आई ꯌꯥꯔꯅꯤ ꯍꯥꯏꯕꯅꯦ ꯅꯈꯣꯡ ꯅꯈꯨꯠꯇꯨ ꯁꯣꯛꯀꯅꯦꯕ यारोय सोइबा ꯁꯤ कैसे ꯑꯩ ꯇꯧꯒꯦꯁꯦ ꯑꯩ ꯇꯧꯒꯦꯕ नंग वारा मने आई तौगे हैबा ꯁꯤ ꯑꯩ ꯇꯧꯒꯦꯁꯦ ꯑꯩ ꯇꯧꯒꯦꯕ आई तौगे हैबने ꯑꯩ ꯇꯧꯒꯦꯕ आई तौगे हैबने ꯑꯁ खंगब्रा ngसाइना आइना तौगे हार कान यारमदि अदो खंगिद्राबा जो चारवान थोचो ꯃꯁꯤ ꯉꯥꯡꯁꯤꯗꯤ ꯃꯇꯥ ꯑꯃꯅꯤꯅꯦ ꯅꯪꯅꯗꯤ ꯅꯕꯨꯡꯅꯤ ꯈꯟꯖꯗꯅ ꯅꯨꯡꯁꯤꯗꯅ ꯇꯧꯔꯤꯕ ꯑꯗꯣ ꯃꯤꯅ ꯎꯔꯒꯗꯤ ꯀꯩꯅꯣꯝꯃ कई खंदुबा मिने कई खंदुनोबा ꯅꯪ ꯈꯪꯗ꯭ꯔꯣ ꯍꯥꯏꯁꯦ खंगिना नंगसे आइना ꯑꯣ ꯑꯗꯨꯅꯦ ꯍꯥꯏꯁꯦ ꯅꯉꯣꯟꯗꯒꯤ ꯈꯦꯠꯇꯅ ꯑꯩꯅ ꯑꯆꯥꯄꯣꯠ ꯆꯥꯊꯣꯛꯑꯦꯅ ꯃꯌꯥꯝꯅ ꯈꯟꯈꯤꯗꯣꯏꯕ ꯈꯪꯕ꯭ꯔꯥ अस यारसे आई चाविन थिबिरमगे लाओ को ꯉꯁꯤꯗꯤ ꯁ꯭ꯀꯨꯜꯁꯨ ꯆꯠꯇ꯭ꯔꯕꯅꯤना ꯆꯔꯥ ꯋꯥꯅꯕ ꯆꯥꯛꯁꯨ ꯈꯥꯛꯇ꯭ꯔꯦꯌꯦ अदुदि कमाय तौदुबा अखोय दोइन लबिउरगे ꯌꯥꯔꯅꯦꯃꯦ अस कुइरोइसे ꯌꯥꯔꯅꯦꯃꯦ आई थुना लाके को ꯍꯣꯏ ꯃꯦꯗꯥꯝ ꯑꯩ ꯁꯣꯏꯗꯅ ꯂꯥꯛꯆꯔꯒꯦ ꯑꯁꯨꯛ ꯐꯠꯇꯕ ꯃꯆꯥꯁꯤꯕꯨ ꯑꯩꯒꯤ ꯏꯖꯠꯁꯨ ꯀꯩꯁꯨ ꯌꯦꯡꯗꯕ ꯉꯁꯤꯐꯥꯎ ꯑꯩꯒꯤ ꯏꯊꯛꯇ ꯀꯅꯥꯅꯁꯨ ꯋꯥ ꯑꯝꯇ ꯉꯥꯡꯗ꯭ꯔꯤꯕꯅꯤ ꯑꯩ ꯃꯃꯥ ꯃꯃꯥ ꯊꯣꯛꯂꯣ ꯁꯤꯔꯕꯅꯣ ꯍꯣꯏ ꯀꯩꯗꯧꯔꯒꯦ ꯑꯁꯨꯛ ꯀꯟꯅ ꯀꯧꯔꯤꯗꯨꯕꯣ ꯅꯆꯥꯅꯨꯄꯥꯗꯤ ꯍꯥ ꯀꯥꯏ ꯂꯩꯈ꯭ꯔꯒꯦ ꯑꯗꯨꯒ ꯊꯣꯛꯂꯣ ꯄꯥꯕꯣ ꯀꯩ ꯍꯥꯏꯒꯦ ꯀꯔꯤ ꯍꯥꯏꯒꯦ ꯒꯥꯏꯅ ꯑꯌꯥ ꯀꯔꯤ ꯍꯥꯏꯒꯦ ꯒꯥꯏꯅ ꯀꯩꯅꯣ ꯃꯄꯥ ꯑꯉꯥꯡꯁꯤꯗ ꯃꯊꯣꯡ ꯃꯔꯝ ꯈꯪꯗꯅ ꯈꯨꯠꯂꯦꯠꯇ ꯊꯥꯔꯤꯗꯨꯕꯣ ꯅꯪ ꯇꯨꯃꯤꯟꯅ ꯂꯩꯌꯨ ꯅꯪꯅ ꯀꯪꯈꯠꯇꯅ ꯑꯉꯥꯡꯁꯤ ꯃꯥꯡꯒꯗꯧꯔꯦꯗꯅ ꯅꯪ ꯁ꯭ꯀꯨꯜ ꯆꯠꯄꯗ ꯒꯥꯔꯤ ꯄꯨꯔꯒ ꯁ꯭ꯀꯨꯜ ꯆꯠꯄ ꯌꯥꯔꯣꯏ ꯍꯥꯏꯅ ꯑꯩꯅ ꯍꯟꯖꯟ ꯍꯥꯏꯕ ꯅꯠꯇ꯭ꯔꯣ ꯍꯧꯖꯤꯛꯇꯤ ꯏꯆꯥ ꯋꯥꯔꯛꯄ ꯉꯝꯗꯕ ꯇꯥꯍꯜꯂꯦꯗꯅ ꯅꯪꯁꯨꯅꯤ ꯅꯃꯥ ꯃꯆꯥ ꯃꯥꯟꯅꯔꯒ ꯑꯩꯕꯨ ꯑꯉꯥꯎꯕ ꯇꯥꯍꯟꯕ ꯅꯠꯇ꯭ꯔꯣ ꯍꯧꯖꯤꯛꯇꯤ ꯐꯔꯦꯗꯅ ꯅꯪ ꯁ꯭ꯀꯨꯜꯗꯒꯤ ꯋꯥꯔꯅꯤꯡ ꯍꯟꯖꯟ ꯄꯤꯔꯕ ꯐꯥꯎꯕ ꯊꯧꯑꯣꯏꯗꯕꯗꯒꯤ ꯅꯪ ꯁ꯭ꯀꯨꯜꯗꯒꯤ ꯇꯥꯟꯊꯣꯛꯄ ꯇꯥꯔꯦꯗꯅ ꯀꯩꯅꯣ ꯍꯥꯏꯁꯤꯕꯣ ꯀꯃꯥꯏ ꯇꯧꯗꯣꯔꯤꯒꯦ ꯑꯗꯨꯗꯤ ꯇꯣꯛꯍꯟꯕ ꯇꯥꯔꯦꯗꯅ ꯑꯁꯤꯒꯤ ꯕꯥꯏꯁꯤꯗꯗꯤ ꯄꯥꯕꯨꯡ ꯑꯩ ꯍꯣꯁꯇꯦꯜꯗ ꯂꯩꯕꯗꯤ ꯉꯝꯃꯣꯏ ꯀꯔꯤ ꯉꯝꯃꯣꯏꯕ ꯀꯩꯅꯣ ꯃꯄꯥ ꯇꯣꯛꯑꯃꯤ ꯀꯩꯅꯣ ꯇꯣꯛꯄꯗꯤ ꯃꯄꯥꯅ ꯃꯆꯥ ꯋꯥꯔꯛꯄꯗꯅꯦ ꯃꯃꯥ ꯑꯣꯏꯕꯤꯁꯤꯡ ꯅꯣꯏꯅꯅꯦ ꯀꯩꯗꯧꯉꯩꯗ ꯃꯄꯥꯒꯤ ꯃꯥꯌꯣꯛꯇꯅꯦ ꯈꯛ ꯂꯩꯔꯣꯏꯗꯕꯅꯤ ꯑꯩꯅꯁꯨ ꯅꯪꯅ ꯅꯆꯥ ꯋꯥꯔꯛꯄ ꯃꯇꯝꯗꯅꯦ ꯑꯩ ꯅꯪꯒꯤ ꯃꯥꯌꯣꯛꯇ ꯂꯩꯔꯣꯏ ꯈꯪꯕ꯭ꯔꯥ ꯍꯦ ꯏꯕꯨꯡꯉꯣ ꯐꯝꯃꯨ ꯋꯥꯔꯤ ꯁꯥꯖꯤ ꯅꯪ ꯚꯦꯟꯗ ꯆꯠꯀꯦ ꯍꯥꯏꯕ꯭ꯔꯥ ꯅꯠꯇ꯭ꯔꯒ ꯍꯣꯁꯇꯦꯜꯗ ꯂꯩꯒꯦ ꯍꯥꯏꯕ꯭ꯔꯥ ꯅꯪ ꯑꯄꯥꯝꯕ ꯑꯃ ꯈꯜꯂꯨ ꯄꯥꯕꯨꯡꯅ ꯊꯤꯟꯕꯤꯕꯗꯤ ꯀꯩ ꯀꯥꯏꯒꯦ ꯅꯪ ꯄꯤꯛꯇ ꯄꯤꯛꯏꯕ ꯑꯉꯥꯡ ꯃꯆꯥ ꯅꯠꯇꯦ ꯑꯩꯒꯤ ꯊꯕꯛ ꯈꯨꯠꯁꯤꯟꯁꯤꯒ ꯅꯪ ꯈꯪꯕ ꯅꯠꯇ꯭ꯔꯣ ꯀꯩꯁꯨ ꯂꯩꯇꯕ ꯊꯕꯛ ꯃꯆꯥꯁꯤꯗ ꯋꯥꯊꯣꯛ ꯑꯣꯏꯍꯟꯒꯅꯨ ꯐꯔꯦ ꯅꯪꯅ ꯑꯝꯇ ꯄꯥꯝꯗ꯭ꯔꯒꯅ ꯅꯣꯏ ꯁ꯭ꯀꯨꯜꯗꯨꯒꯤ ꯃꯅꯥꯛꯇꯨꯗ ꯑꯩꯒꯤ ꯏꯃꯥꯟꯅꯕ ꯑꯃ ꯂꯩ ꯑꯗꯨꯒꯤ ꯌꯨꯝꯗ ꯂꯩꯔꯣ ꯁꯤꯗ ꯋꯥ ꯃꯈꯥ ꯇꯥꯔꯛꯑꯅꯨ ꯈꯪꯉꯕ